ꯃꯇꯤꯛ ꯆꯥꯕ ꯃꯧ ꯑꯃꯒꯤ ꯃꯒꯨꯟ ꯍꯥꯏꯇꯥꯔꯦꯀꯣ. ꯑꯗꯣ ꯃꯍꯥꯛꯀꯤ ꯃꯒꯨꯟꯁꯦ ꯀꯔꯤ ꯀꯔꯤꯅꯣ ꯍꯥꯏꯕꯗꯣ ꯑꯗꯨꯝ ꯁꯝꯂꯞꯄ ꯑꯃ ꯑꯗꯨꯝ ꯌꯦꯡꯉꯁꯨ ꯌꯥꯏ. ꯑꯗꯣꯝꯅ ꯍꯦꯟꯅ ꯑꯗꯨꯝ ꯈꯪꯕꯤꯔꯕ ꯄꯣꯠ ꯉꯥꯛꯇꯅꯤꯀꯣ ꯑꯗꯨꯕꯨꯗꯤ. ꯑꯗꯣ ꯀꯔꯤꯒꯨꯝꯕ ꯃꯤꯅ ꯀꯃꯦꯟ ꯍꯥꯏꯇꯥꯔꯦꯀꯣ. ꯑꯩꯈꯣꯏꯒꯤ ꯀꯃꯦꯟ ꯈꯔ ꯂꯥꯛꯄꯗꯒꯤ ꯑꯩꯅ ꯁꯤ ꯚꯤꯗꯤꯑꯣꯁꯦ ꯁꯦꯝꯕꯤꯌꯣ ꯍꯥꯏꯕꯗꯒꯤ ꯑꯩꯅ ꯁꯦꯝꯖꯔꯛꯄ ꯀꯩꯅꯣꯅꯦꯕ. ꯍꯣꯏ, ꯑꯗꯨꯝ ꯃꯈꯥ ꯆꯠꯊꯖꯔꯛꯀꯦ. ꯑꯩꯈꯣꯏꯒꯤ ꯌꯨꯝ ꯑꯃꯒꯤꯀꯣ ꯃꯇꯤꯛ ꯆꯥꯕ ꯃꯧ ꯑꯃ ꯑꯣꯏꯒꯦ ꯍꯥꯏꯇꯥꯔꯒꯗꯤꯀꯣ, ꯑꯗꯣ ꯌꯥꯝꯗ꯭ꯔꯕꯗ ꯃꯍꯥꯛꯀꯤ ꯃꯒꯨꯟ ꯈꯔꯗꯤ ꯑꯗꯨꯝ ꯈꯔ ꯆꯪꯒꯅꯦꯕ. ꯑꯗꯣ ꯑꯩꯈꯣꯏꯒꯤ ꯅꯨꯄꯤ ꯑꯣꯏꯕꯤ ꯍꯥꯏꯕꯁꯤꯗꯤ ꯑꯩꯈꯣꯏꯒꯤ ꯀꯩꯅꯣ ꯉꯥꯛꯇꯅꯦꯕ. ꯍꯥꯏꯗꯤ ꯈꯣꯡꯊꯥꯡ ꯈꯨꯗꯤꯡ ꯇꯝꯖꯅꯤꯡꯉꯥꯏ ꯉꯥꯛꯇ ꯍꯥꯏꯇꯥꯔꯦꯀꯣ. ꯈꯣꯡꯊꯥꯡ ꯈꯨꯗꯤꯡ ꯁ꯭ꯇꯦꯖ ꯈꯨꯗꯤꯡ ꯁ꯭ꯇꯦꯖ ꯃꯌꯥꯝ ꯑꯃ ꯂꯩꯕꯅꯤꯅ ꯃꯍꯥꯛꯇꯤ ꯇꯝꯃꯒ ꯆꯠꯇꯕ ꯌꯥꯔꯣꯏꯕ. ꯅꯠꯇ꯭ꯔꯗꯤ ꯑꯩꯈꯣꯏꯒꯤ ꯅꯨꯄꯤ ꯍꯥꯏꯕꯁꯤꯗꯤ ꯈꯣꯡꯊꯥꯡ ꯈꯨꯗꯤꯡ ꯕꯗꯅꯥꯝꯅꯤ ꯍꯥꯏꯅꯔꯤꯁꯦ. ꯑꯗꯨ ꯁꯤꯅ ꯂꯣꯏꯅꯃꯛ ꯇꯝꯕ ꯑꯃ ꯆꯪꯕ ꯍꯥꯏꯇꯥꯔꯦꯀꯣ. ꯃꯧ ꯑꯃ ꯍꯥꯏꯗꯤ ꯂꯩꯁꯥꯔꯤꯉꯩꯗ ꯑꯗꯣꯝꯅ ꯆꯠꯂꯝꯕ ꯂꯤꯆꯠ ꯁꯥꯖꯠꯇꯨ ꯇꯣꯉꯥꯟꯕ ꯑꯃꯅꯤ. ꯃꯧ ꯑꯃ ꯑꯣꯏꯔꯒꯗꯤ ꯑꯗꯨꯝ ꯇꯣꯉꯥꯟꯕ ꯂꯤꯆꯠ ꯁꯥꯖꯠ ꯋꯥꯉꯥꯡ ꯁꯉꯥꯡ ꯑꯃ ꯁꯤꯖꯤꯟꯅꯔꯛꯑꯅꯤ. ꯑꯗꯨꯗꯒꯤꯗꯤ ꯑꯩꯈꯣꯏꯒꯤ ꯃꯃꯥ ꯑꯃ ꯑꯣꯏꯔꯒꯗꯤ ꯑꯗꯨꯝ ꯋꯥꯉꯥꯡ ꯁꯉꯥꯡ ꯑꯃ ꯁꯤꯖꯤꯟꯅꯔꯅꯤ. ꯃꯅꯦꯝꯕꯣꯛ ꯑꯃ ꯑꯣꯏꯔꯒꯗꯤ ꯀꯔꯝꯕ ꯋꯥꯉꯥꯡ ꯁꯉꯥꯡ ꯁꯤꯖꯤꯟꯅꯅꯤ. ꯑꯗꯣ ꯁꯨꯝꯕ ꯃꯌꯥꯝꯁꯦ ꯁ꯭ꯇꯦꯖ ꯃꯌꯥꯝꯁꯦ ꯑꯗꯣꯝꯗꯤ ꯇꯝꯃꯒ ꯆꯠꯇꯕ ꯁꯨꯡꯌꯥꯃꯛ ꯌꯥꯗꯕꯅꯦꯕ ꯅꯨꯄꯤ ꯑꯃ ꯍꯥꯏꯕꯁꯦ. ꯑꯗꯣ ꯁꯤꯁꯤꯅ ꯍꯣꯏ, ꯍꯧꯖꯤꯛꯀꯤ ꯇꯣꯄꯤꯛꯁꯤꯒꯤ ꯃꯇꯨꯡ ꯏꯟꯅꯗꯤ ꯑꯩꯅ ꯃꯧꯗ ꯀꯩꯅꯣ ꯇꯧꯕꯅꯤꯅꯀꯣ. ꯑꯗꯣ ꯃꯧ ꯑꯃ ꯍꯥꯏꯇꯥꯔꯒꯗꯤ ꯑꯩꯈꯣꯏꯒꯤ ꯔꯤꯂꯦꯁꯟ ꯑꯃꯒꯤ ꯃꯔꯛꯇ ꯂꯩꯕ, ꯍꯥꯏꯗꯤ ꯂꯝ ꯑꯃꯒ ꯂꯝ ꯑꯃꯒꯒꯤ ꯇꯨꯔꯦꯟ ꯑꯃꯅ ꯐꯥꯎꯅꯔꯤꯕ ꯇꯨꯔꯦꯟ ꯃꯊꯛꯇ ꯂꯩꯔꯤꯕ ꯊꯣꯡꯗꯨꯅꯦꯕ. ꯂꯝ ꯑꯃꯒꯤ ꯐꯥꯎꯅꯕ ꯑꯩꯈꯣꯏꯒꯤ ꯊꯣꯡ ꯍꯥꯏꯇꯥꯔꯦꯀꯣ, ꯃꯧ ꯑꯃ ꯍꯥꯏꯕꯁꯦ. ꯑꯗꯨꯅ ꯃꯍꯥꯛꯅ ꯔꯤꯂꯦꯁꯟ ꯑꯅꯤꯗꯨꯒꯤ ꯇꯥꯏꯅꯐꯝ ꯍꯥꯏꯇꯥꯔꯦ, ꯐꯍꯟꯒꯦ ꯐꯍꯜꯂꯣꯏꯒꯦ ꯍꯥꯏꯕꯁꯦ. ꯑꯗꯨꯅ ꯑꯗꯣꯝꯒꯤ ꯈꯨꯠꯇꯁꯨ ꯃꯌꯥꯝ ꯑꯃ ꯂꯩꯔꯤꯑꯕ. ꯑꯗꯨꯅ ꯑꯗꯣꯝꯗ ꯆꯦꯟꯗꯕ ꯌꯥꯗ꯭ꯔꯕ ꯒꯨꯟ ꯈꯔ ꯍꯥꯏꯖꯧ ꯍꯥꯏꯇꯥꯔꯗꯤ ꯑꯩꯈꯣꯏꯒꯤ ꯃꯇꯝ ꯄꯨꯝꯕꯗ ꯑꯩꯈꯣꯏꯒꯤ ꯑꯁꯥꯎꯕꯁꯦ ꯈꯔ ꯀꯟꯇ꯭ꯔꯣꯜ ꯇꯧꯕꯤꯕ ꯍꯥꯏꯇꯥꯔꯦꯀꯣ. ꯑꯗꯣꯝꯅ ꯑꯁꯥꯎꯕꯁꯦ ꯀꯟꯇ꯭ꯔꯣꯜ ꯇꯧꯕꯤꯔꯒ ꯑꯗꯣꯝꯒꯤ ꯃꯣꯃꯣꯟ ꯃꯤꯅꯣꯛꯁꯦ ꯌꯥꯔꯤꯕ ꯃꯈꯩ ꯃꯤꯉꯣꯟꯗ ꯎꯍꯟꯕꯤꯕ. ꯑꯗꯣꯝꯒꯤ ꯑꯁꯥꯎꯕꯁꯦ ꯀꯅꯥꯒꯨꯝꯕ ꯑꯃꯇꯅ ꯑꯗꯣꯝꯁꯦ ꯁꯥꯎꯋꯦ ꯍꯥꯏꯕꯁꯦ ꯈꯪꯍꯜꯂꯣꯏꯗꯧꯕꯅꯦꯕ, ꯑꯗꯣꯝ ꯏꯁꯥ ꯈꯛꯇ ꯅꯠꯇꯅꯀꯣ. ꯍꯣꯏ, ꯑꯗꯣꯝꯒꯤ ꯑꯅꯛꯄ ꯃꯤꯗ ꯑꯗꯣꯝꯒꯤ ꯌꯥꯔꯒꯗꯤꯀꯣ ꯑꯗꯣꯝꯒꯤ ꯍꯁꯕꯦꯟ ꯐꯥꯎꯕꯗ ꯈꯪꯍꯜꯂꯣꯏꯗꯧꯕꯅꯦꯕ ꯑꯩꯁꯦ ꯑꯁꯥꯎꯕ ꯃꯤꯅꯤ ꯍꯥꯏꯕꯁꯦ. ꯑꯗꯣ ꯁꯤꯒꯤ ꯀꯥꯟꯅꯕ ꯃꯌꯥꯝ ꯑꯃ ꯂꯥꯛꯀꯅꯦꯕ. ꯑꯗꯣ ꯌꯥꯝ ꯁꯥꯎꯒꯟꯕ ꯃꯤꯗꯨꯕꯨ ꯑꯩꯈꯣꯏꯅ ꯃꯥꯒꯤ ꯃꯅꯥꯛꯇ ꯆꯠꯂꯒ ꯃꯉꯣꯟꯗꯒꯤ ꯁꯖꯦꯁꯟ ꯂꯧꯔꯨꯒꯗ꯭ꯔꯥ ꯑꯝꯇ ꯍꯥꯏꯔꯛꯎꯅꯦ. ꯀꯩꯗꯧꯅꯨꯡꯗꯁꯨ ꯀꯅꯥꯝꯇꯅ ꯃꯉꯣꯟꯗꯒꯤ ꯁꯖꯦꯁꯟ ꯂꯧꯕ ꯄꯥꯝꯃꯣꯏꯕ. ꯍꯥꯏꯗꯤ ꯃꯤꯁꯦ ꯂꯣꯏꯅꯃꯛ ꯈꯪꯅꯕꯅꯦ ꯑꯩ ꯁꯥꯎꯔꯦ ꯍꯥꯏꯕꯁꯤꯗꯤ. ꯍꯣꯏ, ꯏꯁꯥꯅ ꯈꯪꯗ꯭ꯔꯒꯁꯨꯀꯣ, ꯑꯗꯨꯒ ꯃꯤꯅꯗꯤ ꯂꯣꯏꯅꯃꯛ ꯈꯪꯒꯅꯦꯕ, ꯃꯁꯤ ꯃꯤꯁꯦ ꯏꯁꯧ ꯂꯥꯡꯒꯟꯕꯅꯤ ꯂꯥꯡꯒꯟꯗꯕꯅꯤ ꯍꯥꯏꯕꯁꯦ. ꯑꯗꯨꯅ ꯃꯤꯉꯣꯟꯗ ꯎꯠꯊꯣꯛꯄꯤꯗꯕ ꯍꯥꯏꯇꯥꯔꯦꯀꯣ. ꯃꯁꯤ ꯌꯥꯝꯅ ꯗꯔꯀꯥꯔ ꯑꯣꯏꯕ ꯑꯩꯈꯣꯏꯒꯤ ꯀꯩꯅꯣꯅꯦ. ꯑꯁꯥꯎꯕ ꯀꯟꯇ꯭ꯔꯣꯜ ꯇꯧꯕꯤꯕ. ꯑꯅꯤꯁꯨꯕꯗ ꯑꯩꯈꯣꯏꯒꯤ ꯃꯣꯃꯣꯟ ꯃꯤꯅꯣꯛꯁꯦ ꯑꯗꯨꯝ ꯂꯩꯕꯤꯕꯀꯣ. ꯑꯍꯨꯝꯁꯨꯕꯗ ꯑꯩꯈꯣꯏꯒꯤ ꯊꯧꯖꯥꯜꯁꯦ ꯑꯗꯨꯝ ꯍꯩꯕꯤꯕ ꯍꯥꯏꯇꯥꯔꯦꯀꯣ. ꯊꯧꯖꯥꯜ ꯍꯩꯕꯤꯕ, ꯌꯥꯔꯤꯕ ꯃꯈꯩ ꯑꯗꯨꯝ ꯃꯇꯦꯡ ꯄꯥꯡꯅꯕ ꯑꯗꯨꯝ ꯍꯣꯠꯅꯕꯤꯕ. ꯊꯕꯛꯇ ꯏꯪꯈꯥꯡꯗ, ꯋꯥꯉꯥꯡꯗ ꯁꯉꯥꯡꯗ, ꯁꯦꯟꯗ ꯊꯨꯝꯗꯀꯣ, ꯑꯗꯣꯝꯅ ꯖꯍꯥ ꯃꯇꯦꯡ ꯄꯥꯡꯕꯗ ꯉꯝꯕꯁꯤꯡꯁꯦ ꯑꯗꯨꯝ ꯃꯇꯦꯡ ꯄꯥꯡꯅꯕ ꯑꯗꯨꯝ ꯍꯣꯠꯅꯕꯤꯕ. ꯑꯗꯒꯤꯗꯤ ꯗꯤꯁꯤꯄ꯭ꯂꯤꯟꯁꯦ ꯑꯗꯨꯝ ꯐꯖꯅ ꯀꯩꯅꯣ ꯇꯧꯔꯒ ꯑꯗꯨꯝ ꯊꯝꯕꯤꯕ, ꯃꯦꯟꯇꯦꯟ ꯇꯧꯔꯒꯀꯣ. ꯑꯗꯨꯅ ꯗꯤꯁꯤꯄ꯭ꯂꯤꯟ ꯍꯥꯏꯕꯁꯤ ꯌꯥꯝꯅ ꯂꯨꯏ. ꯑꯩꯈꯣꯏꯒꯤ ꯂꯥꯏꯐ ꯍꯥꯏꯕꯁꯤ ꯗꯤꯁꯤꯄ꯭ꯂꯤꯟ ꯑꯃꯒꯤ ꯃꯈꯥꯗ ꯂꯣꯏꯅꯃꯛ ꯅꯨꯡꯁꯤꯅꯗꯕ ꯍꯥꯏꯕꯁꯦ ꯑꯁꯤꯒꯤ ꯃꯈꯥꯗ ꯂꯣꯏꯅꯃꯛ ꯂꯩꯕ ꯉꯥꯛꯇꯅꯦꯕ. ꯑꯗꯨꯅ ꯂꯝꯆꯠ ꯕꯦꯕꯥꯔ ꯍꯥꯏꯕꯁꯦ ꯑꯗꯨꯅ ꯑꯩꯈꯣꯏꯅ ꯃꯁꯛ ꯈꯪꯕꯤꯕ ꯍꯥꯏꯇꯥꯔꯦ. ꯈꯔ ꯃꯈꯩ ꯑꯗꯨꯝ ꯂꯩ, ꯑꯍꯜ ꯂꯃꯟꯗ ꯀꯩ ꯉꯥꯡꯅꯤ ꯍꯥꯏꯅ ꯈꯪꯗꯕꯀꯣ. ꯑꯗꯩꯗꯤ ꯏꯆꯥ ꯏꯁꯨꯗ ꯀꯔꯝꯍꯥꯏꯅ ꯉꯥꯡꯒꯅꯤ ꯍꯥꯏꯅ ꯈꯪꯗꯕ. ꯑꯗꯣ ꯃꯁꯤ ꯔꯤꯂꯦꯁꯟꯗ ꯑꯀꯥꯏꯕ ꯑꯣꯏꯔꯛꯀꯗꯣꯏꯅꯦꯕ, ꯏꯃꯨꯡ. ꯑꯗꯣ ꯌꯦꯛꯅꯕ ꯍꯥꯏꯕ, ꯃꯄꯥꯟꯒꯤ ꯌꯦꯛꯅꯕꯗꯨꯗꯤ ꯑꯩꯈꯣꯏꯅ ꯍꯦꯛꯇ ꯆꯠꯂꯨꯔꯒ ꯍꯦꯛꯇ ꯈꯟꯅꯔꯨꯕ ꯌꯥꯏꯀꯣ, ꯂꯥꯎꯅꯔꯨꯕ ꯌꯥꯏ. ꯑꯗꯣ ꯏꯃꯨꯡꯒꯤ ꯌꯦꯛꯅꯕꯁꯤꯡꯁꯤꯗꯤ, ꯌꯦꯛꯅꯕ ꯍꯥꯏꯕꯗꯤ ꯀꯃꯥꯏꯅꯅꯣ ꯍꯥꯏꯕ ꯃꯇꯝꯗ ꯑꯩꯈꯣꯏꯅ ꯇꯝꯁꯟꯅꯕ, ꯌꯦꯡꯁꯟꯅꯕ ꯑꯁꯨꯝꯕ ꯃꯌꯥꯝꯁꯦꯀꯣ, ꯃꯁꯤ ꯌꯦꯛꯅꯕ ꯃꯈꯜ ꯑꯃꯅꯦꯕ. ꯑꯗꯨꯅ ꯁꯨꯝꯕ ꯃꯌꯥꯝꯁꯦ ꯑꯩꯈꯣꯏ ꯏꯁꯥꯒꯤ ꯗꯤꯁꯤꯄ꯭ꯂꯤꯟꯁꯦ ꯀꯟꯇ꯭ꯔꯣꯜ ꯇꯧꯗ꯭ꯔꯒꯗꯤꯀꯣ, ꯑꯗꯨꯝ ꯔꯤꯂꯦꯁꯟꯗ ꯑꯀꯥꯏꯕ ꯂꯥꯛꯀꯅꯦꯕ. ꯑꯗꯣ ꯁꯤ ꯋꯥꯈꯜ ꯈꯟꯊꯅꯕ ꯑꯃ ꯆꯪꯉꯤ. ꯂꯣꯏꯅꯃꯛ ꯑꯍꯟꯕ ꯑꯃ ꯌꯥꯎꯗ꯭ꯔꯒꯗꯤꯀꯣ, ꯏꯃꯨꯡꯁꯦ ꯑꯗꯨꯝ ꯏꯪ ꯆꯤꯡꯅ ꯄꯥꯟꯒꯦ ꯍꯥꯏꯕꯁꯦ ꯁꯨꯡꯌꯥ ꯌꯥꯔꯣꯏꯕ. ꯑꯃꯅ ꯉꯥꯡꯕ ꯃꯌꯥꯝꯗꯣ ꯂꯣꯏꯅꯃꯛ ꯑꯩꯅ ꯉꯥꯡꯉꯤ ꯃꯌꯥꯝꯗꯣ ꯂꯣꯏ ꯆꯨꯝꯃꯦ ꯍꯥꯏꯅ ꯆꯠꯅꯔꯒꯗꯤꯀꯣ, ꯑꯗꯨꯒꯤ ꯏꯃꯨꯡꯗꯣ ꯑꯗꯨꯝ ꯀꯩꯗꯧꯅꯨꯡꯗꯁꯨ ꯑꯗꯨꯝ ꯅꯨꯡꯉꯥꯏꯕ ꯉꯝꯃꯣꯏꯕ. ꯅꯣꯡꯃ ꯅꯠꯇ꯭ꯔꯒ ꯅꯣꯡꯃ ꯑꯗꯨꯝ ꯃꯤꯃꯥꯡ ꯊꯣꯛꯂꯛꯀꯅꯦꯕ. ꯑꯗꯨꯅ ꯏꯃꯨꯡ ꯃꯅꯨꯡꯒꯤ ꯌꯥꯔꯤꯕ ꯃꯅꯦꯝ ꯃꯀꯨ, ꯑꯗꯨꯗꯒꯤꯗꯤ ꯂꯣꯏꯅꯃꯛ ꯃꯧ ꯑꯣꯏꯔꯣꯀꯣ, ꯏꯃꯨꯡꯗ ꯂꯩꯔꯤꯕ ꯐꯦꯃꯤꯂꯤ ꯃꯦꯝꯕꯔ ꯈꯨꯗꯤꯡꯃꯛꯅ ꯁꯤ ꯀꯟꯇ꯭ꯔꯣꯜ ꯇꯧꯕ ꯑꯃ ꯆꯪꯉꯦꯕ. ꯈꯔ ꯎꯁꯟꯅ ꯃꯁꯤ ꯑꯩꯈꯣꯏꯒꯤ ꯀꯩꯅꯣ ꯇꯧꯒꯦ ꯍꯥꯏꯇꯥꯔꯗꯤꯀꯣ, ꯑꯐꯕ ꯑꯃ ꯃꯒꯨꯟꯗꯣ ꯉꯥꯛꯇ ꯊꯤꯕꯤꯕ ꯑꯃ ꯆꯪꯉꯦꯕ. ꯐꯠꯇꯕ ꯃꯒꯨꯟꯗ ꯉꯥꯛꯇ ꯑꯩꯈꯣꯏꯅ ꯎꯔꯒ ꯂꯩꯔꯒꯗꯤꯀꯣ, ꯑꯩꯈꯣꯏꯒꯤ ꯀꯩꯅꯣꯁꯤꯡꯁꯦ, ꯔꯤꯂꯦꯁꯟꯁꯤꯡꯁꯦ ꯑꯀꯥꯏꯕ ꯂꯥꯛꯀꯅꯦꯕ. ꯑꯗꯣ ꯁꯤꯁꯤꯅ ꯌꯥꯔꯤꯕ ꯃꯈꯩ ꯗꯤꯁꯤꯄ꯭ꯂꯤꯟꯁꯦ ꯃꯦꯟꯇꯦꯟ ꯇꯧꯅꯕ ꯍꯣꯠꯅꯕꯤꯕ. ꯑꯗꯨꯒ ꯃꯊꯪꯗ ꯑꯃꯨꯛ ꯑꯩꯈꯣꯏꯒꯤ ꯄꯣꯖꯤꯇꯤꯞ ꯊꯣꯠ ꯑꯣꯏꯅ ꯋꯥꯈꯜꯁꯤꯗ ꯑꯗꯨꯝ ꯀ꯭ꯔꯤꯌꯦꯠ ꯇꯧꯕꯤꯕ ꯍꯥꯏꯇꯥꯔꯦꯀꯣ. ꯑꯗꯣꯝꯅ ꯍꯣꯏ, ꯑꯗꯣꯝꯁꯦ ꯍꯥꯟꯅꯗꯒꯤ ꯋꯥ ꯂꯣꯠꯄ ꯉꯝꯗꯕ, ꯊꯝꯕ ꯉꯝꯗꯕ ꯍꯥꯏꯇꯥꯔꯦꯀꯣ. ꯄꯨꯛꯇ ꯋꯥ ꯂꯣꯠꯄ ꯉꯝꯗꯕ, ꯊꯝꯕ ꯉꯝꯗꯕ ꯑꯣꯏꯔꯒꯁꯨ, ꯑꯩꯈꯣꯏꯒꯤ ꯄꯥꯎꯁꯦ ꯌꯥꯝꯅ ꯇꯝꯒꯟꯕ ꯃꯤ ꯑꯣꯏꯔꯦ ꯍꯥꯏꯅ ꯈꯜꯂꯣꯅꯦ. ꯄꯥꯎꯁꯦ ꯌꯥꯝ ꯇꯝꯒꯟꯕ ꯃꯤ ꯑꯣꯏꯔꯒꯁꯨ ꯑꯗꯣꯝꯅ ꯇꯝꯗꯕ ꯌꯥꯗꯕꯁꯤꯡꯗꯣ ꯑꯣꯏꯅ ꯇꯝꯕꯤꯕ. ꯍꯥꯏꯗꯤ
ꯑꯗꯩꯗ ꯁꯥꯖꯜꯂꯒ ꯁꯦꯝꯖꯜꯂꯒ ꯑꯗꯨ ꯅꯠꯇ꯭ꯔꯒ ꯁꯥꯖꯜꯂꯒ ꯁꯦꯝꯖꯜꯂꯒ ꯇꯝꯗ꯭ꯔꯒꯁꯨ ꯑꯩꯈꯣꯏꯒꯤ ꯅꯦꯒꯦꯇꯤꯞ ꯊꯣꯠꯁꯤꯡꯁꯨ ꯑꯗꯨ ꯑꯣꯏꯅ ꯇꯝꯕꯤꯗꯕ ꯍꯥꯏꯇꯥꯔꯦꯀꯣ ꯇꯝꯒꯦ ꯍꯥꯏꯇꯥꯔꯁꯨ ꯄꯣꯖꯤꯇꯤꯞ ꯊꯣꯠ ꯄꯣꯖꯤꯇꯤꯞꯀꯤ ꯋꯥꯍꯩꯗꯣ ꯑꯣꯏꯅ ꯇꯝꯕꯤꯕ ꯍꯥꯏꯇꯥꯔꯦ ꯑꯗꯨꯅ ꯌꯥꯔꯤꯕꯃꯈꯩ ꯑꯗꯣꯝꯅ ꯑꯗꯨꯛꯀꯤ ꯃꯇꯤꯛ ꯆꯦꯛꯁꯤꯟꯕ ꯑꯃ ꯆꯪꯉꯦꯕ ꯑꯗꯣꯝꯅ ꯇꯥꯏꯅꯐꯝ ꯉꯥꯛꯇꯅꯦꯕ ꯍꯥꯏꯔꯤꯁꯦ ꯑꯗꯨꯅ ꯑꯗꯨꯝ ꯑꯗꯣꯝꯗ ꯂꯣꯏꯅꯃꯛ ꯇꯥꯏꯅꯔꯛꯀꯅꯦꯕ ꯐꯅ ꯑꯣꯏꯔꯣ ꯐꯠꯇꯅ ꯑꯣꯏꯔꯣꯀꯣ ꯑꯗꯨꯅ ꯌꯥꯔꯤꯕꯃꯈꯩ ꯑꯗꯣꯝꯒꯤ ꯃꯇꯝ ꯄꯨꯝꯕꯗ ꯑꯩꯅ ꯉꯁꯥꯏꯗꯒꯤ ꯍꯥꯏꯖꯔꯤꯁꯦ ꯑꯗꯨꯝ ꯁꯥꯎꯗꯅꯕ ꯍꯣꯠꯅꯕꯤꯕ ꯃꯇꯝ ꯄꯨꯝꯕꯗ ꯏꯁꯃꯥꯏꯜ ꯑꯣꯏꯅꯕ ꯍꯣꯠꯅꯕꯤꯕ ꯃꯇꯝ ꯄꯨꯝꯕꯗ ꯊꯧꯖꯥꯜ ꯂꯩꯅꯕ ꯍꯣꯠꯅꯕꯤꯕꯀꯣ ꯑꯗꯩ ꯗꯤꯁꯤꯄ꯭ꯂꯤꯟ ꯐꯖꯅ ꯑꯗꯨꯝ ꯃꯦꯟꯇꯦꯟ ꯇꯧꯔꯒ ꯆꯠꯄꯤꯕꯀꯣ ꯌꯥꯔꯤꯕ ꯃꯈꯩ ꯑꯗꯣꯝꯅ ꯁꯨꯡꯁꯥꯎ ꯍꯦꯛ ꯁꯥꯎꯗ꯭ꯔꯕ ꯑꯗꯨꯝ ꯃꯣꯟ ꯍꯦꯟ ꯅꯣꯛꯑ ꯂꯩꯔꯕ ꯑꯗꯨ ꯑꯣꯏꯇꯥꯔꯗꯤ ꯋꯥ ꯍꯥꯏꯕꯁꯤꯁꯨ ꯑꯗꯨꯝ ꯈꯔ ꯉꯥꯡꯗꯕ ꯌꯥꯗꯦ ꯑꯗꯨ ꯌꯥꯝ ꯀꯟꯅ ꯑꯗꯨꯝ ꯉꯥꯡꯕꯤꯗꯕꯀꯣ ꯁꯤꯒꯤ ꯀꯩꯅꯣꯁꯤꯡꯁꯦ ꯑꯩꯈꯣꯏꯒꯤ ꯀ꯭ꯋꯥꯂꯤꯇꯤꯁꯤꯡꯁꯦ ꯈꯔ ꯑꯗꯨꯝ ꯆꯦꯟꯅꯕ ꯍꯣꯠꯅꯕꯤꯒꯗꯧꯅꯦꯕ ꯑꯗꯨꯅ